ꯃꯛꯇꯗ ꯂꯟꯆꯦꯟꯕ ꯇꯥꯏꯒꯔꯁꯅ ꯑꯗꯣꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯑꯗꯣꯝ ꯑꯗꯣꯝꯒꯤ ꯂꯩꯀꯥꯏꯗ ꯂꯩꯔꯤꯕ ꯂꯝꯄꯥꯛꯁꯤꯡ, ꯍꯥꯏꯕꯗꯤ ꯁꯥꯟꯅꯄꯨꯡꯁꯤꯡꯗ ꯅꯍꯥ ꯀꯌꯥꯝ ꯑꯃꯁꯨꯡ ꯑꯉꯥꯡ ꯀꯌꯥꯝ ꯐꯨꯠꯕꯣꯜ ꯁꯥꯟꯅꯕ ꯅꯠꯇ꯭ꯔꯒꯁꯨ ꯑꯇꯣꯞꯄ ꯁꯥꯟꯅꯕ ꯊꯣꯔꯛꯂꯤꯕ꯭ꯔꯥ ꯍꯥꯏꯕꯗꯨ ꯀꯃꯦꯟ ꯇꯧꯕꯤꯔꯛꯎ꯫ ꯍꯥꯟꯅꯗꯤ, ꯊꯥꯏꯅꯗꯤ ꯂꯝꯄꯥꯛꯁꯤꯡ ꯑꯁꯤ ꯐꯨꯜ ꯐꯨꯜꯗ ꯅꯍꯥ ꯃꯌꯥꯝ, ꯑꯉꯥꯡ ꯃꯌꯥꯝ ꯊꯣꯔ ꯁꯥꯟꯅꯔꯝꯕꯅꯤ꯫ ꯑꯗꯨꯕꯨ ꯍꯧꯖꯤꯛꯇꯤ ꯃꯣꯕꯥꯏꯜ ꯐꯣꯟꯒꯤ ꯃꯇꯝ ꯑꯣꯏꯕꯅ ꯃꯣꯕꯥꯏꯜ ꯐꯣꯟ ꯑꯃꯃꯝ ꯄꯥꯏꯅꯔꯒ ꯌꯨꯝ ꯌꯨꯝꯗ ꯂꯩꯅꯈꯤꯕꯗꯒꯤ ꯑꯉꯥꯡꯁꯤꯡ ꯑꯃꯁꯨꯡ ꯄ꯭ꯂꯦꯌꯔꯁꯤꯡ ꯑꯁꯤ ꯀꯌꯥ ꯊꯣꯔꯛꯇ꯭ꯔꯦ꯫ ꯑꯗꯨꯕꯨ ꯇꯥꯏꯒꯔ ꯀꯦꯝ ꯍꯥꯏꯔꯤꯕ ꯂꯩꯀꯥꯏ ꯑꯗꯨꯗ ꯅꯍꯥ 10ꯃꯨꯛꯇꯤ ꯅꯨꯡꯇꯤ ꯑꯗꯨꯝ ꯊꯣꯔꯛꯑꯒ ꯐꯨꯠꯕꯣꯜ ꯁꯥꯟꯅꯔꯤ꯫ ꯑꯗꯨꯒ ꯈꯨꯅꯣꯟ ꯃꯥꯏꯅꯣꯔꯕ ꯂꯝꯁꯤꯡꯗ ꯍꯥꯟꯅꯗꯤ ꯐꯨꯠꯕꯣꯜ ꯌꯥꯝꯅ ꯂꯝꯄꯥꯛ ꯃꯤ ꯆꯣꯟꯅ ꯆꯣꯟꯅ ꯐꯨꯠꯕꯣꯜ ꯁꯥꯟꯅꯔꯝꯕꯅꯤ꯫ ꯑꯗꯨꯕꯨ ꯍꯧꯖꯤꯛꯇꯤ ꯎꯈꯤꯗ꯭ꯔꯦ ꯑꯃꯁꯨꯡ ꯆꯠꯊꯣꯛꯄ ꯃꯇꯝꯗ ꯂꯝꯄꯥꯛꯁꯤꯡ ꯏꯍꯥꯡ ꯍꯥꯡꯅ ꯂꯩꯕ ꯎꯔꯦ꯫ ꯑꯗꯨꯕꯨ ꯃꯁꯤ ꯑꯐꯕ ꯊꯕꯛ ꯅꯠꯇꯦ, ꯍꯥꯏꯕꯗꯤ ꯏꯁꯥ ꯏꯁꯥꯒꯤ ꯐꯣꯟ ꯑꯃꯃꯝ ꯄꯥꯏꯔꯒꯁꯨ ꯅꯨꯡꯗꯥꯡꯋꯥꯏꯔꯝ ꯉꯥꯏꯍꯥꯛ ꯉꯥꯏꯍꯥꯛ ꯁꯥꯟꯅꯕꯁꯤ ꯐꯩ ꯍꯥꯏꯅ ꯈꯟꯖꯩ꯫ ꯑꯗꯨꯅ ꯑꯗꯣꯝ ꯑꯗꯣꯝꯒꯤ ꯂꯩꯀꯥꯏꯁꯤꯡꯗ ꯄ꯭ꯂꯦꯌꯔ ꯀꯌꯥꯝ ꯊꯣꯔꯛꯏ, ꯁꯥꯟꯅꯄꯨꯡ ꯑꯗꯨꯗ ꯑꯉꯥꯡ ꯀꯌꯥꯝ ꯁꯥꯟꯅꯕ ꯊꯣꯔꯛꯏ ꯍꯥꯏꯕꯗꯨ ꯀꯃꯦꯟ ꯇꯧꯕꯤꯔꯣ ꯍꯥꯏꯅ ꯅꯤꯡꯁꯤꯡꯖꯔꯤ꯫ Thank you.